ꯁꯤꯅꯥꯎꯁꯦ ꯉꯁꯤꯒꯤ ꯕꯤꯛ ꯍꯦꯠ ꯊꯣꯡꯒꯦ ꯑꯗꯣ ꯋꯥꯍꯪ ꯑꯃꯅ ꯍꯥꯟꯅ ꯍꯧꯔꯒꯦ ꯁꯤꯒꯤ ꯚꯤꯗꯤꯑꯣꯁꯤꯗꯤ ꯑꯩꯈꯣꯏ ꯃꯤꯑꯣꯏꯕꯅ ꯉꯥ ꯆꯥꯕ ꯍꯧꯔꯛꯄꯁꯦ ꯆꯍꯤ ꯀꯌꯥꯃꯨꯛ ꯁꯨꯔꯝꯗꯧ ꯃꯥꯟꯒꯦ ꯈꯪꯕ ꯌꯥꯎꯔꯗꯤ ꯀꯣꯃꯦꯟꯇ ꯍꯥꯏꯕꯤꯔꯝꯃꯨ ꯁꯤꯗ ꯉꯥ ꯕꯤꯛ ꯍꯦꯠ ꯑꯃ ꯂꯩꯔꯦ ꯁꯦꯝꯗꯣꯛꯑꯒ ꯁꯤꯗ ꯃꯔꯣꯏ ꯃꯄꯥꯡ ꯍꯥꯞꯄ ꯌꯥꯕ ꯂꯣꯏꯅꯃꯛ ꯂꯩꯔꯦ ꯁꯤꯗ ꯃꯔꯨ ꯃꯔꯥꯡ ꯈꯔꯒ ꯑꯗꯨꯗꯤ ꯌꯦꯡꯃꯤꯟꯅꯔꯁꯦ ꯉꯥꯁꯦ ꯌꯥꯝꯃꯦꯅ ꯈꯥꯡꯃꯨꯁꯤꯗ ꯑꯣꯏꯅ ꯇꯧꯔꯦ ꯈꯥꯡꯖꯥꯎꯅꯤ ꯉꯥ ꯊꯥꯗꯔꯒ ꯁꯤꯒꯤ ꯄꯦꯁꯁꯦ ꯁꯤ ꯃꯑꯣꯡ ꯇꯥꯗ꯭ꯔꯗꯤ ꯉꯥ ꯊꯣꯡꯕꯗꯤ ꯍꯥꯎꯇꯕꯅꯦꯕ ꯁꯤꯒꯤ ꯄꯦꯁ ꯑꯍꯥꯟꯕꯗ ꯃꯥꯒꯤ ꯈꯔ ꯁꯦꯠꯁꯦ ꯆꯥꯎꯅ ꯑꯗꯨꯝ ꯍꯥꯞꯆꯜꯂꯨ ꯑꯩꯈꯣꯏꯅ ꯁꯦꯠꯁꯦ ꯄꯥꯝꯃꯦ ꯑꯩ ꯆꯥꯔꯦ add salt for taste ꯃꯆꯪ product of Manipur si khara mga sashilag mahi thakchal se mahi haidar se shaure alu munsalakle yadong mare oshirage adudi yes hawdong mari mande comment da hajiramo 종착 시험을 신규 도시를 보고 꿈만 먹는 거